ꯉꯁꯤ ꯅꯪꯅ ꯊꯣꯡꯕꯁꯦ ꯏꯍꯥꯎ ꯍꯥꯎꯖꯟꯗ꯭ꯔꯦꯗ꯫ ꯍꯥꯎꯗꯦꯒ꯫ ꯑꯗꯨꯕꯨꯗꯤ ꯍꯥꯏꯗꯦ꯫ ꯍꯥꯏ ꯃꯌꯥꯝ꯫ ꯃꯌꯥꯝ, ꯉꯁꯤꯗꯤ ꯄꯗꯃꯤ ꯑꯩꯈꯣꯏꯅꯤ ꯃꯌꯥꯝꯅ ꯔꯤꯀ꯭ꯋꯦꯁ ꯇꯧꯔꯛꯄ ꯑꯩꯈꯣꯏꯒꯤ ꯁꯒꯣꯜ ꯍꯋꯥꯏ ꯎꯇꯤ ꯊꯣꯡꯕ ꯆꯥꯎ ꯍꯥꯏꯕꯗꯣ, ꯑꯗꯣ ꯉꯁꯤꯗꯤ ꯆꯥꯔꯒꯦ ꯃꯌꯥꯝ꯫ ꯁꯒꯣꯜ ꯍꯋꯥꯏ ꯎꯇꯤ ꯑꯃ, ꯄꯣꯇꯣꯜ ꯕꯖꯥ ꯑꯃ, ꯑꯗꯩꯗꯤ ꯎꯀꯥꯕꯤ ꯑꯖꯥꯏꯕ ꯑꯃ, ꯀꯥꯡꯈ꯭ꯔꯪ ꯑꯉꯧꯕ ꯑꯃ, ꯀꯥꯔꯣꯟ ꯑꯗꯩꯗꯤ ꯃꯦꯠꯄ꯫ ꯀꯥꯔꯣꯟ ꯏꯔꯣꯟꯕ ꯑꯃ, ꯌꯣꯡꯆꯥꯛ ꯑꯉꯧꯕ ꯑꯃ, ꯑꯗꯩ ꯂꯦꯕꯨ꯫ ꯃꯌꯥꯝ, ꯁꯤꯗꯅꯤ ꯑꯩꯈꯣꯏꯒꯤ ꯃꯊꯦꯜꯁꯦ꯫ ꯉꯁꯤꯗꯤ ꯁꯒꯣꯜꯁꯦꯟꯅꯤꯅ꯫ ꯁꯒꯣꯜꯁꯦꯟ ꯅꯨꯃꯤꯠꯁꯨ ꯑꯣꯏꯔꯕꯅꯤ꯫ ꯁꯒꯣꯜꯁꯦꯟ ꯑꯣꯏꯔꯁꯨ ꯏꯕꯦꯝꯃ ꯉꯥ ꯆꯥꯕ, ꯑꯩꯈꯣꯏꯗꯤ ꯉꯥ ꯆꯥꯏꯌꯦꯕ ꯁꯒꯣꯜꯁꯦꯟ ꯅꯨꯃꯤꯠꯇ꯫ ꯑꯣ꯫ ꯅꯤꯡꯊꯧꯀꯥ ꯅꯨꯃꯤꯠꯇꯅꯤ ꯆꯥꯗꯣꯏꯕ꯫ ꯑꯗꯣ ꯃꯌꯥꯝ, ꯆꯥꯕ ꯍꯧꯔꯒꯦ꯫ ꯑꯗꯣ ꯆꯦꯂꯦꯟꯖꯀꯤ ꯚꯤꯗꯤꯑꯣꯁꯦ ꯄꯗꯃꯤꯅ ꯍꯥꯏꯕ ꯇꯧꯔꯣꯏꯁꯦ ꯍꯥꯏꯌꯦꯀꯣ, ꯇꯞ ꯇꯞꯅ ꯑꯗꯨꯝ ꯆꯥꯁꯤ, ꯀꯅꯥꯅ ꯍꯥꯟꯕ ꯑꯗꯨꯝ ꯌꯦꯡꯉ ꯂꯣꯏꯔꯦ ꯍꯥꯏꯕ꯫ ꯍꯣꯏ, ꯍꯣꯏ, ꯇꯞ ꯇꯞ ꯑꯩꯈꯣꯏ ꯅꯝꯗ ꯅꯝꯗꯅ ꯆꯥꯕꯗꯣ ꯃꯥ ꯅꯨꯡꯉꯥꯏꯇꯦ ꯍꯥꯏꯌꯦ, ꯈꯪꯉꯕ? ꯑꯗꯨꯅ ꯉꯁꯤ ꯆꯦꯂꯦꯟꯖ ꯑꯣꯏꯔꯁꯨ ꯀꯥꯏꯗꯦꯗ, ꯑꯗꯨ ꯑꯣꯏꯔꯁꯨ ꯃꯍꯥꯎꯗꯣ ꯈꯪꯕ ꯋꯥꯠꯂꯤꯗꯅ꯫ ꯇꯞ ꯇꯞꯅ ꯆꯥꯅ ꯍꯥꯎꯕꯗꯨꯒ ꯆꯦꯂꯦꯟꯖ ꯆꯥꯕꯗꯨꯒ ꯈꯤꯇꯪ ꯈꯦꯠꯅꯩꯗꯅ꯫ ꯃꯅꯝꯗꯤ ꯅꯨꯡꯁꯤꯔꯦ, ꯍꯥꯎꯒꯗꯕ ꯃꯥꯜꯂꯦ ꯉꯁꯤꯁꯦ꯫ ꯃꯌꯥꯝ, ꯉꯁꯤꯒꯤ ꯎꯇꯤꯁꯤꯗꯤ ꯑꯩꯅ ꯊꯣꯡꯕꯅꯤꯀꯣ꯫ ꯄꯗꯃꯤ ꯉꯁꯤ ꯈꯔ ꯊꯦꯡꯅ ꯂꯥꯛꯑꯦ꯫ ꯃꯌꯥꯝꯒꯤ ꯆꯥꯛꯈꯣꯝ꯫ ꯃꯌꯥꯝꯁꯦ ꯑꯍꯥꯟꯕꯒꯤ ꯆꯥꯛꯈꯣꯝ ꯃꯌꯥꯝꯒꯤ꯫ ꯆꯥꯁꯤꯀꯣ꯫ ꯍꯥꯎꯇ꯭ꯔꯣ? ꯁꯤ ꯅꯪꯅ ꯊꯣꯡꯕꯁꯦ ꯏꯍꯥꯎ ꯍꯥꯎꯖꯟꯗ꯭ꯔꯦꯗ꯫ ꯍꯥꯎꯗꯦꯒ꯫ ꯉꯁꯤ ꯎꯇꯤꯁꯦ ꯏꯍꯥꯎ ꯍꯥꯎꯇꯦꯗ꯫ ꯍꯥꯎꯋꯦ, ꯑꯁꯦꯡ ꯍꯥꯎꯋꯦ꯫ ꯍꯥꯎꯋꯦ, ꯍꯥꯎꯋꯦ꯫ ꯍꯥꯎꯋꯤꯅꯦ꯫ ꯍꯥꯎꯇꯦ ꯍꯥꯏꯔꯒ ꯀꯞꯊꯣꯛꯈꯤꯅꯦ꯫ ꯀꯞꯊꯣꯛꯀꯦꯗ ꯍꯌꯦꯡ ꯊꯣꯡꯕ ꯌꯥꯗ꯭ꯔꯦ꯫ ꯃꯌꯥꯝ, ꯁꯤꯅ ꯆꯥꯛꯍꯪꯕꯁꯦ ꯍꯥꯎꯋꯦ꯫ ꯍꯥꯎꯋꯦ꯫ ꯁꯒꯣꯜ ꯍꯋꯥꯏꯁꯤꯗꯤ ꯍꯥꯎꯕꯅꯦ, ꯑꯩ ꯁꯒꯣꯜ ꯍꯋꯥꯏꯁꯦ ꯌꯥꯝ ꯆꯥꯏ꯫ ꯄꯣꯇꯣꯜ ꯕꯖꯥ꯫ ꯌꯣꯡꯆꯥꯛ ꯌꯥꯝ ꯀꯜꯂꯤ꯫ ꯃꯣꯔꯣꯛ꯫ ꯃꯣꯔꯣꯛ ꯆꯤꯛꯄꯒꯤ ꯄꯦꯟꯗꯦ꯫ ꯀꯥꯡ ꯆꯤꯛꯄꯁꯤꯗ ꯑꯄꯦꯟꯕ ꯑꯃ ꯂꯩ꯫ ꯉꯥꯒꯤ ꯃꯅꯝ ꯅꯨꯡꯁꯤꯕꯗꯣ꯫ ꯆꯤꯡ ꯂꯥꯎ ꯃꯅꯝ ꯑꯃ ꯂꯥꯛꯄꯅꯦ꯫ ꯍꯥꯎꯋꯦꯕ꯫ ꯎꯀꯥꯕꯤ ꯑꯌꯥꯏꯕꯅꯤ꯫ ꯍꯥꯎ꯫ ꯁꯒꯣꯜ ꯍꯋꯥꯏꯁꯦ ꯍꯥꯏꯔꯛꯄ ꯀꯨꯏꯔꯕꯅꯦꯕ, ꯆꯥꯔꯣ ꯆꯥꯔꯣ ꯍꯥꯏꯅ꯫ ꯍꯤꯟꯖꯥꯡ ꯂꯩ ꯄꯤꯔꯛꯀꯦ꯫ ꯍꯥꯎꯔꯦ꯫ ꯁꯤ ꯃꯅꯥꯁꯤꯅ ꯍꯥꯎꯕꯗꯤ ꯍꯥꯎꯋꯦ꯫ ꯇꯥꯡꯅꯕ꯫ ꯑꯩ ꯌꯥꯝ ꯄꯥꯝꯃꯦ ꯇꯥꯡꯅꯕ꯫ ꯁꯤ ꯁꯒꯣꯜ ꯌꯥꯝ ꯍꯥꯎꯋꯤ꯫ ꯍꯥꯎꯋꯦ꯫ ꯂꯤꯟꯗꯥꯁꯨ ꯐꯩ꯫ ꯉꯁꯤꯁꯦ ꯑꯌꯨꯛꯇ ꯅꯨꯡꯁꯥ ꯐꯖꯅ ꯁꯥꯔꯝꯃꯦꯕꯀꯣ꯫ ꯑꯗꯣ ꯑꯩꯅ ꯁꯒꯣꯜ ꯍꯋꯥꯏꯗꯤ ꯇꯤꯡꯉꯨꯔꯕ꯫ ꯑꯩ ꯈꯜꯂꯦ ꯉꯁꯤꯗꯤ ꯁꯒꯣꯜ ꯍꯋꯥꯏꯁꯦ ꯎꯇꯤ ꯆꯥꯒꯦ ꯇꯧꯔ ꯅꯨꯡꯁꯥ ꯐꯖꯅ ꯁꯥꯗꯣꯔꯦ, ꯇꯣꯛꯑꯁꯤꯔ ꯈꯪꯗꯦ, ꯀꯩꯅꯣ ꯑꯣꯏꯅ ꯆꯝꯊꯣꯡ ꯑꯣꯏꯅ ꯇꯧꯔꯁꯤꯔ ꯈꯪꯗꯦ ꯍꯥꯏꯅ ꯈꯜꯂꯦ꯫ ꯑꯗꯩ ꯅꯣꯏ ꯇꯥꯗꯣꯟꯅ ꯍꯥꯏ, "ꯅꯪ ꯊꯣꯡꯉꯅꯕ ꯑꯗꯨꯝ ꯊꯣꯡꯉꯣ" ꯍꯥꯏ꯫ ꯉꯥꯏꯍꯥꯛ ꯂꯩꯔꯗꯤ꯫ ꯊꯣꯡꯕ ꯌꯥꯕ ꯂꯣꯏꯔꯛꯄꯗ ꯅꯣꯡ ꯆꯨꯊꯔꯦꯅꯦ, ꯅꯣꯡ ꯆꯨꯊꯔꯦ꯫ ꯃꯇꯥ ꯆꯥ꯫ ꯀꯔꯝ ꯃꯦꯠꯄ ꯌꯥꯝ ꯍꯥꯎꯋꯦ꯫ ꯑꯩ ꯐꯤꯁꯦ ꯉꯁꯤ ꯁꯦꯐꯇꯤ ꯄꯤꯟꯒ ꯐꯥꯔꯛꯇ꯭ꯔꯦ, ꯁꯔ ꯁꯔ ꯅꯥꯟꯗꯦ꯫ ꯅꯪꯗ꯭ꯔꯦ ꯉꯁꯤꯗꯤ ꯐꯤꯗꯨ ꯄꯤꯟꯕꯒ ꯃꯊꯛ ꯀꯥꯈꯟꯕ ꯆꯠꯄ ꯇꯧꯔꯦ꯫ ꯑꯗꯨꯅꯤ꯫ ꯃꯌꯥꯝꯅ ꯍꯥꯏꯕ ꯆꯨꯝꯃꯤꯅꯦ꯫ ꯅꯤꯇꯥꯁꯦ ꯀꯔꯤꯒꯨꯝꯕ ꯆꯦꯂꯦꯟꯖ ꯚꯤꯗꯤꯑꯣ ꯅꯠꯇꯗꯦꯕ꯫ ꯆꯥꯛꯁꯦ ꯃꯥ ꯌꯥꯝ ꯂꯣꯏꯔꯝꯃꯤ꯫ ꯑꯗꯨꯝ ꯌꯦꯡꯉꯨꯅꯦ꯫ ꯆꯥꯛꯁꯦ ꯃꯥꯅ ꯍꯦꯛꯇ ꯂꯣꯏ ꯂꯩꯔꯝꯃꯤ꯫ ꯆꯦꯂꯦꯟꯖꯕꯨ ꯑꯣꯏꯔꯗꯤꯅꯦ, ꯃꯣꯏ ꯂꯣꯏ꯫ ꯆꯦꯂꯦꯟꯖ ꯅꯠꯇ꯭ꯔꯗꯤ ꯑꯩꯅ ꯂꯣꯏ꯫ ꯑꯁꯤ ꯀꯩꯒꯤꯅꯣ ꯈꯪꯗꯦ꯫ ꯆꯦꯂꯦꯟꯖ ꯇꯧꯕꯗꯣ ꯃꯥ ꯈꯜꯂꯝꯃꯅꯦꯕ, ꯑꯩꯅ ꯉꯝꯈꯤꯗꯣꯔꯦ ꯍꯥꯏꯅ ꯄꯥꯈꯠꯈ꯭ꯔꯦ꯫ ꯄꯥꯈꯠꯄꯅ ꯑꯗꯨꯝ ꯃꯥ ꯁꯣꯜꯍꯧꯔꯦ꯫ ꯁꯣꯜꯍꯧꯔꯦ꯫ ꯍꯥꯎꯔꯦ꯫ ꯎꯇꯤ ꯊꯣꯡꯉꯗꯤ ꯈꯨꯠꯇ ꯈꯔ ꯇꯩ꯫ ꯅꯨꯡꯉꯥꯏꯗ꯫ ꯃꯌꯥꯝ ꯉꯁꯤꯒꯤ ꯎꯇꯤ ꯊꯣꯡꯕꯁꯦ ꯍꯥꯎꯔꯦꯗ꯫ ꯍꯥꯎꯔꯃꯤ, ꯋꯥꯔꯤ ꯅꯨꯡꯉꯥꯏꯕ ꯑꯃ ꯂꯤꯊꯣꯛꯑꯣ꯫ ꯋꯥꯔꯤꯒꯤ ꯋꯥ ꯍꯥꯏꯕꯨ ꯑꯩꯈꯣꯏꯒꯤ ꯅꯨꯄꯤꯗꯁꯨ ꯃꯈꯜ ꯖꯥꯠ ꯖꯥꯠ ꯂꯩꯖꯥꯠꯅꯦꯕ꯫ ꯅꯨꯄꯤꯁꯨ ꯃꯆꯥꯅꯨꯄꯤ, ꯃꯆꯥꯅꯨꯄꯥ, ꯃꯆꯥꯔ ꯀꯩꯅꯣ ꯄꯝꯅ ꯑꯩ ꯌꯨꯇ꯭ꯌꯨꯕꯇ ꯌꯦꯡꯉꯤꯅꯦꯕ꯫ ꯃꯆꯥ ꯄꯝ ꯂꯥꯛꯑ ꯃꯋꯥꯗꯨꯒ ꯍꯥꯏꯕ, "ꯑꯩ ꯂꯨꯄꯥ 200, 100 ꯄꯤꯒꯦ, ꯅꯪ ꯑꯝꯇ ꯀꯣꯟ ꯐꯦꯡꯗꯣꯛꯑꯣ" ꯍꯥꯏꯕ꯫ ꯃꯋꯥꯗꯨꯒ ꯍꯥꯏꯕ, "ꯑꯩ ꯂꯨꯄꯥ 200ꯒ ꯄꯤꯒꯦ, ꯅꯪ ꯑꯝꯇ ꯐꯦꯡꯗꯣꯛꯎꯔꯆꯣ" ꯍꯥꯏꯅ ꯊꯦꯝꯃꯤꯕ꯫ ꯃꯥ ꯍꯥꯏꯕ, "ꯑꯩ ꯅꯉꯣꯟꯗ 500 ꯄꯤꯒꯦ", ꯃꯇꯨꯅ ꯍꯥꯏꯕ, "ꯑꯝꯇ ꯐꯦꯡꯗꯣꯛꯎꯔꯆꯣ" ꯍꯥꯏꯅ ꯍꯥꯏꯕ꯫ ꯃꯇꯨꯅ ꯍꯥꯏꯕ, "ꯑꯩ ꯅꯉꯣꯟꯗ ꯂꯨꯄꯥ 1000 ꯄꯤꯒꯦ, ꯑꯝꯇ ꯐꯦꯡꯗꯣꯛꯄꯤꯌꯨ" ꯍꯥꯏꯕ꯫ ꯃꯋꯥꯁꯤꯅ 1.5 ꯄꯤꯒꯦ ꯍꯥꯏ, ꯈꯪꯉꯕ? ꯅꯨꯄꯤꯁꯤꯅ ꯍꯥꯏꯕ, "ꯑꯩ 1.5 ꯄꯤꯔꯒꯦ, ꯅꯪ ꯐꯦꯡꯗꯣꯛꯎꯔꯣ" ꯍꯥꯏ ꯃꯋꯥꯁꯤꯒ ꯍꯥꯏꯔꯤꯕ꯫ ꯃꯋꯥꯁꯤꯅ ꯂꯥꯁꯇ ꯃꯤ ꯑꯣꯐꯤꯁꯀꯤ ꯊꯕꯛ ꯁꯨꯔꯤꯅꯦꯕ꯫ ꯃꯋꯥꯁꯤꯅ ꯍꯥꯏꯕ, "ꯑꯩ ꯅꯉꯣꯟꯗ ꯂꯨꯄꯥ 2000 ꯄꯤꯔꯒꯦ, ꯑꯝꯇ ꯅꯪ ꯐꯦꯡꯗꯣꯛꯎꯔꯣ" ꯍꯥꯏꯅ ꯍꯥꯏꯕ꯫ ꯅꯨꯄꯤꯗꯨꯅ ꯀꯩꯅꯣ, 2000 ꯌꯧꯔꯛꯄꯗꯨꯒꯅꯦ, "ꯀꯥꯏ ꯐꯦꯡꯉꯨꯔꯒꯦ, ꯄꯩꯁꯥ ꯄꯤꯔꯛꯑꯣ" ꯍꯥꯏꯅ꯫ ꯃꯋꯥꯗꯨꯁꯨ ꯊꯕꯛ ꯀꯟꯕ ꯀꯧꯕꯅ ꯐꯦꯡꯒꯦ ꯍꯥꯏꯗꯣ, ꯃꯥ ꯄꯩꯁꯥ ꯂꯨꯄꯥ 2000ꯗꯣ ꯄꯤꯊꯣꯛꯈ꯭ꯔꯦ ꯌꯥꯝꯅ꯫ ꯄꯤꯊꯣꯛꯈ꯭ꯔꯒ ꯉꯥꯏꯍꯥꯛ ꯂꯩꯔꯒ ꯃꯅꯥꯎꯅꯨꯄꯥꯗꯅꯦ, ꯃꯅꯥꯎꯅꯨꯄꯥꯗꯨꯅ ꯃꯈꯨꯠ ꯇꯩꯊꯣꯛ ꯇꯩꯊꯣꯛꯅ ꯂꯥꯛꯑꯒ ꯍꯥꯏꯕ, "ꯏꯇꯩꯃ, ꯑꯩꯒꯤ ꯄꯩꯁꯥꯗꯣ ꯄꯤꯔꯣ, ꯂꯨꯄꯥ 200ꯗꯣ, ꯅꯪ ꯀꯣꯟ ꯐꯦꯡꯉꯣ ꯍꯥꯏꯗꯣ ꯑꯩ ꯐꯦꯡ ꯂꯣꯏꯔꯦ"꯫ ꯃꯥꯅ ꯃꯅꯥꯎꯅꯨꯄꯥ ꯂꯨꯄꯥ 200 ꯄꯤꯅꯤ ꯍꯥꯏꯅ ꯀꯣꯟ ꯐꯦꯡꯍꯟꯈꯔꯦ꯫ ꯁꯣꯝꯗ ꯃꯥꯅ ꯃꯋꯥꯗꯒꯤ ꯂꯨꯄꯥ 2000 ꯂꯧꯊꯣꯛꯑꯦꯗꯅ꯫ ꯃꯅꯥꯎꯅꯨꯄꯥꯗꯣ ꯃꯥ ꯂꯨꯄꯥ 500 ꯄꯤꯊꯣꯛꯈ꯭ꯔꯦꯅꯦ꯫ "ꯅꯪꯅ 200 ꯍꯥꯏꯕꯗꯣ ꯑꯩ ꯅꯉꯣꯟꯗ 300 ꯍꯦꯟꯅ ꯄꯤꯔꯕꯅꯤ, ꯅꯪ ꯅꯃꯥꯟꯅꯕꯁꯤꯡꯒ ꯄꯥꯔꯇꯤ ꯇꯧꯗꯣꯏꯔꯥ ꯇꯧꯔꯨꯔꯣ" ꯀꯥꯏꯅ, ꯈꯪꯉꯕ? ꯃꯋꯥꯁꯦ ꯉꯛꯅ ꯌꯦꯡꯍꯧꯔꯦ, "ꯀꯩꯅꯣ ꯇꯧꯔꯤꯁꯤꯕꯣ?" ꯍꯥꯏ꯫ ꯀꯩꯅꯣ ꯇꯧꯍꯧꯔꯦ꯫ ꯀꯣꯃꯦꯗꯤꯅꯤ, ꯀꯣꯃꯦꯗꯤ꯫ ꯄꯣꯠ ꯑꯗꯨꯒꯨꯝꯕ ꯂꯩꯔꯝꯕꯁꯨ ꯌꯥꯏꯅꯦ, ꯅꯠꯇ꯭ꯔꯥ? ꯑꯗꯣ ꯄꯣꯠꯇꯣ ꯐꯥꯒꯤꯗꯣ ꯌꯦꯡꯕꯗ ꯐꯥꯒꯤ ꯅꯨꯡꯉꯥꯏ꯫ ꯑꯣꯏꯔꯁꯨ ꯅꯨꯡꯉꯥꯏꯔꯤꯕ꯫ ꯂꯨꯄꯥ 1500 ꯑꯃ ꯑꯗꯨꯝ ꯇꯥꯜꯍꯧꯔꯦ ꯃꯥ, ꯅꯠꯇ꯭ꯔꯥ? ꯅꯪ ꯋꯥꯔꯤ ꯂꯤꯔꯤꯉꯩꯗ ꯆꯥꯛ ꯑꯩ ꯂꯣꯏꯔꯦꯅ꯫ ꯑꯗꯨꯅꯅꯦ ꯋꯥꯔꯤ ꯂꯤꯔꯝꯃꯤꯗꯣ ꯅꯪꯅ꯫ ꯑꯗꯨꯅ ꯋꯥꯔꯤ ꯂꯥꯗ ꯆꯥꯕꯒꯤ ꯌꯥꯝ ꯐꯖꯕ ꯑꯃ ꯂꯩꯀꯣ꯫ ꯅꯪꯅ ꯆꯥ ꯆꯥ ꯂꯥꯁꯦ ꯄꯨꯔꯥ ꯄꯨꯡꯀꯣꯛ ꯀꯣꯛꯄꯁꯦ꯫ ꯐꯖꯅ ꯆꯥꯏꯅꯦ ꯋꯥꯈꯜꯗꯣ꯫ ꯍꯥꯎꯔꯦ꯫ ꯑꯩꯗꯤꯅꯦ, ꯂꯦꯕꯨ ꯆꯥꯔ ꯃꯀꯨ ꯆꯥꯗ꯭ꯔꯗꯤ ꯅꯨꯡꯉꯥꯏꯇꯕ꯫ ꯃꯀꯨꯒ ꯆꯥꯁꯤꯟꯕꯤꯔꯣ? ꯐꯩ꯫ ꯂꯦꯕꯨꯒꯤ ꯃꯀꯨ ꯆꯥꯕ ꯐꯩ꯫ ꯃꯅꯝꯗꯣ ꯅꯨꯡꯁꯤꯗ꯭ꯔꯥ? ꯑꯩ ꯃꯀꯨ ꯁꯨꯝꯗ꯭ꯔꯤꯕ꯫ ꯑꯩꯈꯣꯏ ꯑꯁꯥꯝꯒꯤ ꯀꯥꯖꯤ ꯂꯦꯕꯨ ꯀꯥꯏꯁꯦ ꯋꯥꯔꯜꯗ ꯐꯥꯎꯔꯤꯅꯤ꯫ ꯗꯨꯕꯥꯏꯗꯒ ꯃꯁꯤꯒꯤ ꯗꯤꯃꯥꯟ ꯂꯩꯈ꯭ꯔ ꯄꯣꯠꯅꯤ꯫ ꯀꯥꯖꯤ ꯂꯦꯕꯨ ꯀꯥꯏꯁꯦ ꯋꯥꯔꯜꯗ꯫ ꯃꯅꯝ ꯅꯨꯡꯁꯤꯕꯅꯤꯅꯦ꯫ ꯈꯨꯠꯇ ꯈꯔ ꯇꯩꯔꯦ꯫ ꯆꯥꯛ ꯆꯥꯔꯕꯗꯤ ꯈꯨꯠꯇ ꯇꯩꯗ꯭ꯔꯒꯗꯤ ꯃꯥꯏꯗ ꯇꯩꯒꯗ꯭ꯔꯥ? ꯍꯣꯏ, ꯆꯨꯝꯃꯦ꯫ ꯌꯥꯝ ꯂꯦꯞꯄꯗꯁꯨ ꯃꯤꯅ ꯈꯟꯒꯅꯤ ꯃꯊꯤꯕꯣꯡ ꯌꯥꯝ ꯂꯥꯎꯏꯗ꯫ ꯃꯥꯅꯤꯅꯦ꯫ ꯌꯨꯝꯗ ꯑꯣꯏꯔꯕꯨꯗꯤ ꯑꯗꯨꯝ ꯂꯦꯞꯄꯦ꯫ ꯀꯦꯃꯦꯔꯥ ꯃꯃꯥꯡꯗ, ꯃꯌꯥꯝ ꯃꯃꯥꯡꯗ꯫ ꯍꯣꯏ꯫ ꯃꯤꯅ ꯍꯥꯏꯔꯛꯀꯅꯦꯕ꯫ ꯍꯥꯏꯔꯛꯀꯅꯦꯕ꯫ ꯅꯣꯏꯒꯤ ꯌꯣꯡꯆꯥꯛ ꯃꯔꯨꯁꯤꯡꯗꯨꯗꯤ ꯄ꯭ꯂꯦꯠꯇꯨꯒꯤ ꯃꯃꯥꯡꯗ ꯄꯨꯈꯠꯂꯒ ꯄꯨꯡ ꯑꯝꯇ ꯁꯥꯏꯗꯣꯛꯑꯣꯕ꯫ ꯈꯨꯐꯖ ꯑꯃꯅꯤ ꯁꯤ꯫ ꯑꯗꯨꯅꯦ ꯆꯤꯡꯁꯤꯜꯂꯣ꯫ ꯍꯥ? ꯀꯨꯝ ꯀꯨꯝ ꯑꯝꯇꯪ ꯁꯥꯏꯗꯣꯛꯑꯣꯕ꯫ ꯌꯣꯡꯆꯥꯛ ꯉꯥꯛꯇꯪ꯫ ꯑꯩꯅ ꯄꯣꯠ ꯑꯃꯒ ꯔꯦꯁꯤꯄꯤ ꯑꯃ ꯁꯦꯝꯒꯦ ꯇꯧꯔ ꯁꯦꯝꯍꯧꯗ꯭ꯔꯦ꯫ ꯆꯥꯛꯇꯣ ꯑꯣꯏꯔ ꯆꯥꯅꯕ ꯍꯥꯏꯅ ꯑꯥꯄꯦꯜꯒ ꯀꯩꯅꯣꯒꯅ, ꯀꯔꯤ ꯍꯥꯏꯕ, ꯀꯩꯅꯣꯗꯣ꯫ ꯄꯨꯡꯗꯣꯟ꯫ ꯅꯠꯇ꯭ꯔꯥ? ꯄꯨꯡꯗꯣꯟꯁꯨ ꯂꯩꯔꯦ꯫ ꯀꯐꯣꯏ, ꯀꯐꯣꯏ꯫ ꯀꯐꯣꯏꯒ ꯇꯧꯔꯒ ꯁꯦꯝꯒꯦ ꯇꯧꯕ꯫ ꯊꯦꯡꯁꯨ ꯊꯦꯡꯉꯦ, ꯍꯥꯎꯁꯨ ꯍꯥꯎꯔꯦ꯫ ꯂꯦꯕꯨ ꯆꯥꯎ꯫ ꯑꯩꯅ ꯍꯥꯏꯔꯤꯅꯤ꯫ ꯂꯦꯕꯨ ꯆꯥꯗꯖꯥꯠꯂꯣ? ꯆꯥꯝꯃꯦ꯫ ꯃꯌꯥꯒ ꯀꯨꯝꯗ ꯃꯥꯅꯤꯅꯦ, ꯂꯦꯕꯨ ꯌꯥꯝ꯫ ꯂꯦꯕꯨ ꯌꯥꯝ ꯆꯥꯏ꯫ ꯃꯌꯥ ꯀꯨꯝꯗ꯭ꯔꯥ ꯍꯥꯏꯕ? ꯍꯥꯎꯔꯦ꯫ ꯌꯣꯡꯆꯥꯛꯇꯨ ꯂꯣꯏ ꯆꯤꯛꯊꯠꯂꯨꯅ ꯀꯩꯅꯣ ꯊꯝꯃꯝꯃꯤꯁꯦ ꯅꯪ? ꯌꯣꯡꯆꯥꯛꯇꯨ ꯂꯣꯏ ꯆꯥꯊꯣꯛꯑꯣ꯫ ꯀꯨꯝ ꯀꯨꯝ ꯂꯥꯎꯅ꯫ ꯀꯨꯝꯗꯣꯛꯀꯗ꯭ꯔꯣ? ꯆꯥꯎ꯫ ꯆꯥꯎ, ꯆꯥꯎ꯫ ꯃꯌꯥꯝ ꯆꯥꯛ ꯇꯣꯛꯑꯒ ꯕꯦꯝꯕꯨ ꯆꯥꯕꯁꯤ ꯀꯩꯅꯣ? ꯍꯥꯎꯋꯦ꯫ ꯉꯁꯤ ꯂꯦꯕꯨꯁꯦ ꯃꯍꯤ ꯉꯥꯛꯇ꯫ ꯃꯥꯃꯣ ꯕꯤꯁꯨꯅ ꯉꯔꯥꯡ ꯄꯤ꯫ ꯑꯣ, ꯃꯣꯏ ꯄꯥꯝꯕꯤ ꯑꯣꯏꯔꯝꯒꯅꯤꯅ꯫ ꯑꯩꯈꯣꯏ ꯃꯥꯃꯣ ꯕꯤꯁꯨꯒꯤ ꯍꯤꯡꯒꯣꯜꯗ ꯄꯥꯜꯂꯤꯔꯣ? ꯑꯣ꯫ ꯑꯗꯨꯅꯅꯦ ꯍꯥꯎꯋꯦ꯫ ꯃꯃꯥ ꯉꯔꯥꯡ ꯄꯨꯔꯛꯏꯗꯨꯅ ꯁꯨꯝ ꯆꯥꯎꯕꯗ꯫ ꯑꯩꯅꯁꯨ ꯑꯗꯨ ꯑꯩꯈꯣꯏ ꯕꯖꯥꯔꯗ ꯂꯧꯕ ꯃꯍꯤ ꯋꯥꯠꯂꯦ꯫ ꯍꯩꯖꯤꯡ ꯐꯥꯗꯅ ꯍꯦꯛꯇꯣꯛ ꯄꯨ ꯂꯥꯛꯑꯦ ꯌꯣꯟꯅꯕꯅꯦ ꯍꯥꯏꯅ꯫ ꯑꯗꯨꯅ ꯂꯦꯕꯨꯗꯣ ꯃꯍꯥꯎ ꯋꯥꯠꯂꯤꯕ꯫ ꯃꯌꯥꯝ ꯍꯥꯎꯔꯦ ꯉꯁꯤꯒꯤ ꯎꯇꯤꯁꯦ꯫ ꯂꯣꯏꯔꯕ? ꯅꯪ ꯂꯣꯏꯁꯤꯟꯅꯕ ꯇꯧꯔꯣ꯫ ꯆꯥꯕꯁꯨ ꯂꯣꯏꯔꯦ, ꯃꯊꯦꯜꯁꯨ ꯌꯥꯝ ꯍꯥꯎꯔꯦ꯫ ꯃꯌꯥꯝ ꯉꯁꯤ ꯁꯒꯣꯜꯍꯋꯥꯏ ꯎꯇꯤꯁꯦ ꯌꯥꯝ ꯍꯥꯎꯔꯦ꯫ ꯑꯗꯣ ꯂꯣꯏꯁꯤꯟꯅꯕ ꯑꯗꯨꯝ ꯇꯧꯔꯒꯦ꯫ ꯑꯗꯣ ꯍꯌꯦꯡꯗꯩꯗꯤ ꯄꯗꯃꯤꯁꯦ ꯈꯔ ꯕꯤꯖꯤ ꯑꯣꯏꯈꯤꯗꯣꯔꯦ꯫ ꯑꯗꯨꯅ ꯈꯪꯗꯦ, ꯀꯦꯃꯦꯔꯥꯁꯦ ꯍꯞꯇꯥ ꯑꯃꯗꯗꯤ ꯑꯅꯤꯔꯛ ꯑꯍꯨꯝꯔꯛ ꯅꯝꯕ ꯖꯥꯠꯅꯤꯀꯣ, ꯅꯠꯇ꯭ꯔꯥ? ꯍꯣꯏ, ꯍꯣꯏ꯫ ꯑꯗꯨꯝ ꯑꯁꯪꯕꯗ ꯑꯗꯨꯝ ꯐꯥꯎꯅꯔ ꯂꯣꯏꯔꯦ꯫ ꯑꯗꯣ ꯃꯌꯥꯝ ꯉꯁꯤꯒꯤ ꯃꯊꯦꯜꯁꯦ ꯌꯥꯝ ꯍꯥꯎꯔꯦ, ꯅꯣꯡꯒ ꯆꯨꯕꯅꯤꯅ ꯎꯇꯤꯁꯦ꯫ ꯑꯗꯣ ꯉꯁꯤꯒꯤ ꯑꯣꯏꯅ ꯊꯝꯃꯒꯦ, ꯅꯦꯛꯁꯇ ꯀꯩꯀꯩ ꯄꯨꯕ ꯌꯥꯕ ꯃꯌꯥꯝ ꯄꯨꯔꯛꯀꯦ꯫ ꯑꯅꯧꯕ ꯑꯗꯣ ꯑꯃ ꯚꯤꯗꯤꯑꯣ ꯄꯨꯗꯨ ꯂꯥꯛꯆꯒꯦ꯫ ꯍꯣꯏ, ꯔꯤꯀ꯭ꯋꯦꯁ ꯑꯇꯣꯞꯄ ꯊꯣꯡꯅ ꯆꯥꯕꯤꯔꯣ ꯍꯥꯏꯕ ꯃꯌꯥꯝ ꯑꯃ ꯂꯩꯔꯤ, ꯑꯇꯩꯁꯨ ꯑꯗꯨꯝ ꯆꯥꯔꯛꯀꯦ꯫ ꯑꯗꯣ ꯉꯁꯤꯒꯤ ꯑꯣꯏꯅꯗꯤ ꯊꯝꯃꯒꯦ ꯃꯌꯥꯝ꯫ ꯁꯤꯒꯤ ꯑꯣꯏꯅꯗꯤ ꯂꯣꯏꯁꯤꯜꯂꯒꯦ꯫ ꯕꯥꯏ ꯕꯥꯏ꯫ ꯈꯨꯔꯨꯝꯖꯔꯤ ꯃꯌꯥꯝ, ꯅꯪ ꯕꯥꯏ ꯕꯥꯏ ꯇꯧꯔꯣ, ꯑꯩ ꯈꯨꯔꯨꯝꯖꯔꯤ ꯇꯧꯔꯒꯦ꯫ ꯍꯣꯏ, ꯍꯣꯏ꯫